mayambu ahan namaktada warina chongni maikaidagi ikok nonna taramna okjari ekhoina ngasisu amuk purga lakjari ekhoina lepa leitana thajarakpa warida numidang athengbada aroiba saru ngasigi aroiba saru asidana wari asina kari haningliba kadi oidiba habada mayam punamagna wari asi taraga mukhangminarasi hojik tabirasi numidang athengbada aroiba saru tomba amadi magi lekai gi marupsing ado hojikti magi yumda leire aduga yumgi tawba yaba thabasing adusu loina tawnarame namujunga matamdane maiba aduna makhoi puna thengnasi makhoi puna unasi hainabada yumda leina tomsu jingnaba kaya amadi phawri aduga wakhalsu mon khalle tomana khalle horen sibu ekhoni kariguma chalaga amu khudong thiba tagadra hoida ekhoi mama yawri bane mana khudima ngakthok pigani adubu mama yawi haduna su cheksinda badiyaroi aise hadak barak daw yamna yade aduga asiguma khudong thiba su kaya thengnara bane aduga karigino asiguma singase thengnana khangna aina hena thawai yawriba uningmu yengingba kaya amasu aina tatana phawriba ngasina budlorabane ngasigi matungdagi aina uningi khangningi haduna su amukhana ubadi phanglaroi aduna ngasigi numil ase yengdaba yade kirabas kina ai sudana ma yengani asumna tomado wakhal kaya amadi khallaga leiri haina hojikti makhoi marimak ayuk chak chaba tunare haina kibagi matungina thongalda makhoi mari unare udarpa matungdagidi maibagi manaka chasi haduna makhoi marimak maibagi yumtamna lakhi matamado pung 13 khara hele maiba adusu yumda lerame aduga mahaksu chak chaba tolabane tomana wari sare mama akhoi mari puna lakle ado hojik chatpa matam yaudirbra khara ngana chasiba maiba namakumme ihe aina khoida wari sage toramane nakhoina hairiba mafamado ai chalure yenglure hojik numijunga matamda lai khurumba yararai horen numidang do oina ekhoi lai khurumba tare adumna hairakpada makhoi marimak amana amabu munna yengne numidangi matam oibadadi makhoi sukiramme pakhalamme to man haire mama numidangi matamdadi ekhoi yamna kini ekhoi lakpada ngamgadaba mande aduna hojik una tawsiba maibana makumme hojik tawbadi yai adubu lambi adudi mi yamna chanaba lambi ne hojik se lawjenaba matamne aduna lambi ado mi yamna lei ekhoi mangana mafam aduda leiba matamda mina su wakhallana khangani aduga tawgaduriba thaba ase kharadi lugani matam su khara changadoribane aduga mahakasu ekhoiga wari sagadoribane hojik se ekhoina chalubada thabak ado mai pakpa ngamuni haiba ai thajade aduna numidangi pung 9 tarak padaida ekhoi puna chachi ekhoi biyamna kibrane to man kumme mama numidang dadi pakalle aduga kisuki to magi wadu tabada mai bana amuk dokpeto na kumme kadi kiri bano ai yawri basidi nakhoi marida mana kadi mata tawba ngamloi aina puna ngak thukane aduga aigi pangal sakti ese kayam kalle aina kadai phabu ngami habada nakhoi dasu aina yenganim gidamak aina paw haibane nakhoi na kiri kabudi laktrasu yai aina sum tanthokige adumna hairakpada makhoi ahum amana muk asumna khumme mama yani numidang oirabasu khoi yengba lakhe mamana nupidugi thawaidu gori sanabado khoi yamna uningi khangningi mamagi pangal sakti adusu khoi yamna khaningi hore numidang do khoi sudana lakhe khoi marimak sudana lakhe mama haduna makhoi ahum amana chap manara khairai to masu makhoi ahum aduna adumna hairabanina masu yare asumna maibaduga makhoi marigasu wari kaya ama sanarba matungdagidi hojikti makhoi marimak yumna chalage haduna thorakpa hawe matam aduda maibaduna khame ngaikho nakhoina chatringasida ai wari masaramge makhoi marisu chaplepe aduga maibana sariba wari do munna tare
ꯃꯥꯏꯕꯗꯨꯅ ꯍꯥꯏꯔꯛꯏ ꯍꯣꯔꯦꯟ ꯇꯧꯒꯗꯧꯔꯤꯕ ꯊꯕꯛ ꯑꯁꯦ ꯄꯩꯁꯥ ꯈꯔ ꯆꯪꯒꯅꯤ ꯑꯗꯨꯒ ꯁꯅꯥ ꯂꯨꯄꯥꯁꯨ ꯃꯥꯒꯤꯗꯃꯛ ꯈꯨꯗꯣꯜ ꯇꯧꯗꯕ ꯌꯥꯔꯣꯏ ꯑꯗꯨꯅ ꯑꯁꯤ ꯀꯝꯗꯧꯁꯤꯕ ꯋꯥꯍꯩꯗꯨ ꯇꯥꯕꯗ ꯇꯣꯝꯕꯅ ꯍꯪꯉꯤ ꯃꯥꯃꯥ ꯁꯅꯥ ꯂꯨꯄꯥꯁꯤꯕꯨ ꯀꯔꯤꯒꯤꯅꯣ ꯑꯁꯤꯕꯨ ꯄꯤꯗ꯭ꯔꯕꯗꯤ ꯏꯌꯥꯃꯨꯛ ꯌꯥꯗꯕ꯭ꯔꯥ ꯄꯩꯁꯥꯕꯨꯗꯤ ꯄꯤꯒꯦ ꯑꯗꯨꯒ ꯁꯅꯥ ꯂꯨꯄꯥꯗꯤ ꯑꯩꯈꯣꯏꯅ ꯀꯗꯥꯏꯗꯒꯤ ꯊꯤꯒꯅꯤ ꯃꯃꯜꯁꯨ ꯌꯥꯝꯅ ꯇꯥꯡꯉꯤ ꯑꯗꯨꯅ ꯑꯩꯈꯣꯏꯅ ꯀꯗꯥꯏꯗꯒꯤ ꯂꯩꯒꯅꯤ ꯃꯥꯃꯥ ꯑꯗꯨꯝꯅ ꯍꯥꯏꯔꯛꯄꯗ ꯃꯥꯏꯕꯗꯨꯅ ꯈꯨꯝꯃꯦ ꯑꯗꯨ ꯑꯣꯏꯔꯒꯅ ꯑꯁꯨꯝꯅ ꯇꯧꯔꯣ ꯍꯧꯖꯤꯛꯇꯤ ꯊꯧꯗꯣꯛ ꯑꯁꯦ ꯅꯈꯣꯏ ꯃꯔꯤꯅ ꯊꯦꯡꯅꯕꯅꯤꯅ ꯅꯈꯣꯏ ꯃꯔꯤꯗꯅꯤ ꯍꯦꯟꯅ ꯑꯋꯥꯕ ꯈꯨꯗꯣꯡꯊꯤꯕ ꯀꯌꯥ ꯑꯃ ꯇꯥꯒꯗꯧꯔꯤꯕ ꯑꯩꯒꯤꯕꯨꯗꯤ ꯁꯅꯥ ꯂꯨꯄꯥ ꯌꯥꯎꯗ꯭ꯔꯕꯁꯨ ꯀꯩꯁꯨꯝ ꯀꯥꯏꯗꯦ ꯑꯗꯨꯕꯨ ꯃꯥꯅ ꯄꯥꯝꯂꯤꯕ ꯄꯣꯠꯆꯩꯁꯤꯡ ꯑꯗꯣ ꯀꯔꯤꯒꯨꯝꯕ ꯍꯦꯛ ꯄꯤꯗꯕ ꯇꯥꯔꯒꯗꯤ ꯅꯈꯣꯏ ꯃꯔꯤꯒꯤ ꯄꯨꯟꯁꯤꯗ ꯍꯦꯟꯅ ꯋꯥꯒꯗꯧꯔꯤꯕꯅꯤ ꯈꯨꯗꯣꯡꯊꯤꯕ ꯇꯥꯒꯗꯧꯔꯤꯕꯅꯤ ꯅꯈꯣꯏ ꯑꯃꯃꯝꯅ ꯂꯨꯄꯥ 5,000 ꯄꯤꯔꯣ ꯑꯗꯨꯒ ꯄꯣꯠꯆꯩꯁꯤꯡ ꯑꯗꯣ ꯑꯩꯅ ꯐꯅꯕ ꯇꯧꯔꯒꯦ ꯑꯗꯨ ꯅꯠꯇ꯭ꯔꯕꯗꯤ ꯑꯩꯁꯨ ꯂꯥꯏ ꯈꯨꯔꯨꯝꯕꯗꯣ ꯈꯔ ꯋꯥꯒꯗꯕ ꯃꯥꯜꯂꯦ ꯍꯣꯏꯗ ꯊꯣꯛꯀꯦ ꯊꯣꯛꯂꯁꯅꯨ ꯇꯝꯅꯒꯦ ꯇꯝꯅꯁꯅꯨ ꯍꯌꯦꯡ ꯀꯔꯤꯒꯨꯝꯕ ꯑꯋꯥꯕ ꯈꯨꯗꯣꯡꯊꯤꯕ ꯇꯥꯔꯕ ꯃꯇꯝꯗ ꯂꯥꯏ ꯈꯨꯔꯨꯝꯕ ꯍꯥꯏꯕꯗꯨꯅꯤ ꯑꯗꯨꯕꯨ ꯅꯈꯣꯏ ꯃꯔꯤꯗꯤ ꯈꯔ ꯆꯦꯛꯁꯤꯟꯅ ꯂꯩꯌꯨ ꯑꯁꯨꯝꯅ ꯃꯥꯏꯕꯗꯨꯅ ꯑꯃꯨꯛ ꯍꯥꯏꯔꯛꯄ ꯃꯇꯝꯗꯗꯤ ꯃꯈꯣꯏ ꯃꯔꯤꯗꯤ ꯀꯤꯕꯅ ꯂꯣꯏꯔꯦ ꯊꯧꯗꯣꯛ ꯑꯗꯨꯗꯤ ꯃꯈꯣꯏ ꯃꯔꯤꯅ ꯎꯔꯨꯕꯅꯤ ꯊꯦꯡꯅꯕꯅꯤ ꯑꯗꯨꯅ ꯃꯈꯣꯏ ꯃꯔꯤꯗ ꯈꯨꯗꯣꯡꯊꯤꯕ ꯇꯥꯒꯅꯤ ꯀꯔꯤꯒꯨꯝꯕ ꯑꯋꯥꯕ ꯇꯥꯒꯅꯤ ꯍꯥꯏꯔꯛꯄꯁꯤꯅ ꯄꯥꯈꯠꯄ ꯍꯦꯜꯂꯝꯃꯦ ꯃꯈꯣꯏ ꯃꯔꯤꯅ ꯆꯞ ꯃꯥꯟꯅꯅ ꯍꯥꯏꯔꯦ ꯃꯥꯃꯥ ꯄꯩꯁꯥꯗꯣ ꯑꯩꯈꯣꯏ ꯄꯤꯔꯒꯦ ꯑꯗꯨꯒ ꯑꯩꯈꯣꯏꯗ ꯈꯨꯗꯣꯡꯊꯤꯕ ꯇꯥꯗꯅꯕ ꯑꯋꯥꯕ ꯊꯣꯛꯇꯅꯕ ꯑꯃꯨꯛꯇ ꯈꯨꯔꯨꯝꯕꯤꯌꯨ ꯑꯩꯈꯣꯏ ꯍꯣꯔꯦꯟ ꯂꯥꯛꯄꯗ ꯄꯩꯁꯥꯗꯨ ꯄꯨꯔꯛꯀꯦ ꯃꯥꯃꯥ ꯑꯗꯨꯅ ꯃꯈꯣꯏ ꯃꯔꯤꯅ ꯆꯞ ꯃꯥꯟꯅꯔꯒ ꯍꯥꯏꯔꯝꯃꯦ ꯃꯥꯏꯕꯗꯨꯅ ꯍꯥꯏꯔꯤꯕꯗꯣ ꯇꯧꯁꯤꯟꯅꯔꯤꯕꯅꯤ ꯄꯩꯁꯥ ꯄꯥꯝꯕꯒꯤꯗꯃꯛ ꯃꯥꯅ ꯑꯗꯨꯝꯅ ꯍꯥꯏꯕꯅꯤ ꯃꯈꯣꯏ ꯃꯔꯤꯗꯤ ꯀꯔꯤꯃꯠꯇ ꯈꯪꯗꯕꯅ ꯃꯥꯏꯕꯗꯨꯅ ꯍꯥꯏꯕ ꯈꯨꯗꯤꯡꯃꯛ ꯂꯣꯏꯅ ꯊꯥꯖꯔꯝꯃꯤ ꯂꯣꯏꯅ ꯌꯥꯔꯝꯃꯤ ꯑꯁꯨꯝꯅ ꯋꯥꯔꯤ ꯁꯥꯕ ꯂꯣꯏꯔꯕ ꯃꯇꯨꯡꯗꯒꯤꯗꯤ ꯃꯈꯣꯏ ꯃꯔꯤ ꯌꯨꯝꯗ ꯑꯃꯨꯛ ꯂꯥꯛꯂꯦ ꯃꯥꯏꯕꯗꯨꯁꯨ ꯇꯨꯃꯤꯟ ꯂꯩꯍꯧꯔꯦ ꯑꯗꯨꯒ ꯋꯥꯈꯜꯁꯨ ꯌꯥꯝꯅ ꯅꯨꯡꯉꯥꯏꯔꯝꯃꯤ ꯉꯥꯏꯍꯥꯛꯇꯪ ꯂꯩꯔꯒꯗꯤ ꯃꯥꯒꯤ ꯄꯣꯠꯆꯩꯁꯤꯡ ꯑꯗꯣ ꯂꯣꯏꯁꯤꯜꯂꯦ ꯑꯗꯨꯒ ꯍꯣꯔꯦꯟ ꯅꯨꯃꯤꯗꯥꯡ ꯄꯨꯅꯕ ꯄꯣꯠꯆꯩ ꯀꯌꯥ ꯑꯃꯁꯨ ꯐꯖꯅ ꯁꯦꯝꯂꯝꯃꯦ ꯑꯁꯨꯝꯅ ꯄꯣꯠꯆꯩꯁꯤꯡ ꯑꯗꯣ ꯂꯣꯏꯅ ꯇꯥꯁꯤꯟ ꯈꯨꯝꯖꯤꯟꯕ ꯂꯣꯏꯔꯕ ꯃꯇꯨꯡꯗꯒꯤꯗꯤ ꯉꯥꯏꯍꯥꯛꯇꯪ ꯄꯣꯊꯥꯒꯦ ꯍꯥꯏꯗꯨꯅ ꯃꯥꯏꯕꯗꯨꯁꯨ ꯉꯥꯏꯍꯥꯛꯇꯪ ꯇꯨꯝꯂꯝꯃꯦ ꯑꯁꯨꯝꯅ ꯇꯨꯝꯂꯤꯉꯩ ꯃꯇꯝ ꯑꯁꯤꯗꯅꯤ ꯃꯥꯏꯕꯗꯨꯒꯤ ꯃꯪꯗ ꯅꯨꯄꯤ ꯑꯗꯨꯒꯤ ꯊꯋꯥꯏꯗꯨ ꯂꯥꯛꯑꯝꯃꯤ ꯑꯗꯨꯒ ꯃꯥꯏꯕꯗꯨꯗ ꯅꯨꯄꯤ ꯑꯗꯨꯒꯤ ꯊꯋꯥꯏ ꯑꯗꯨꯅ ꯑꯁꯨꯝꯅ ꯍꯥꯏꯔꯝꯃꯤ ꯍꯦ ꯃꯥꯏꯕ ꯉꯁꯤꯒꯤ ꯅꯨꯃꯤꯗꯥꯡ ꯑꯁꯤꯗꯒꯤꯗꯤ ꯑꯩꯁꯨ ꯅꯈꯣꯏ ꯈꯨꯜ ꯑꯁꯤꯗ ꯑꯃꯨꯛ ꯍꯟꯅ ꯂꯩꯕ ꯐꯪꯂꯔꯣꯏ ꯑꯗꯨꯕꯨ ꯅꯪꯅ ꯑꯩꯕꯨ ꯇꯥꯟꯊꯣꯛꯇ꯭ꯔꯤꯉꯩ ꯃꯇꯝꯁꯤꯗ ꯑꯩꯅ ꯅꯪꯉꯣꯟꯗ ꯋꯥ ꯈꯔꯗꯤ ꯍꯥꯏꯒꯅꯤ ꯀꯔꯤꯒꯨꯝꯕ ꯑꯩꯅ ꯍꯥꯏꯖꯕꯗꯨ ꯅꯪꯅ ꯌꯥꯕ ꯇꯥꯔꯕꯗꯤ ꯑꯩ ꯅꯈꯣꯏ ꯈꯨꯜꯗꯒꯤ ꯂꯥꯞꯅ ꯆꯠꯈꯤꯅꯤ ꯑꯗꯨꯒ ꯑꯩꯅ ꯍꯥꯏꯖꯕꯁꯦ ꯅꯪꯅ ꯀꯔꯤꯒꯨꯝꯕ ꯌꯥꯗꯕ ꯇꯥꯔꯕꯗꯤ ꯑꯩ ꯅꯈꯣꯏ ꯈꯨꯜ ꯑꯁꯤꯗ ꯑꯗꯨꯃꯛ ꯂꯩꯊꯒꯅꯤ ꯑꯩꯅ ꯍꯥꯏꯔꯤꯕꯁꯤꯅꯤ ꯍꯣꯔꯦꯟ ꯅꯍꯥꯛꯅ ꯑꯩꯕꯨ ꯇꯥꯟꯊꯣꯛꯅꯕ ꯍꯣꯠꯅꯕ ꯃꯇꯝꯗ ꯂꯥꯛꯀꯗꯧꯔꯤꯕ ꯃꯈꯣꯏ ꯃꯔꯤꯒꯤ ꯃꯅꯨꯡꯗ ꯑꯩꯅ ꯀꯅꯥꯒꯨꯝꯕ ꯑꯃꯗ ꯑꯩꯒꯤ ꯊꯋꯥꯏꯁꯦ ꯆꯪꯕ ꯌꯥꯍꯟꯕꯤꯌꯨ ꯑꯗꯨꯒ ꯑꯩꯅ ꯄꯥꯡꯊꯣꯛꯅꯤꯡꯕ ꯑꯩꯅ ꯇꯧꯅꯤꯡꯕ ꯊꯕꯛ ꯈꯔ ꯂꯩꯔꯤ ꯑꯗꯨꯃꯇꯪ ꯄꯥꯡꯊꯣꯛꯅꯕ ꯅꯍꯥꯛꯅ ꯁꯤꯟꯕꯤꯌꯨ ꯑꯗꯨꯝꯅ ꯍꯥꯏꯔꯝꯂꯒ ꯅꯨꯄꯤ ꯑꯗꯣ ꯃꯐꯝ ꯈꯪꯗꯅ ꯃꯥꯡꯈꯤ ꯍꯧꯖꯤꯛꯇꯤ ꯃꯥꯏꯕ ꯑꯗꯨꯁꯨ ꯇꯞꯅ ꯃꯤꯠ ꯁꯤꯡꯂꯛꯏ ꯃꯤꯠ ꯍꯦꯛ ꯁꯤꯡꯂꯛꯄꯒꯗꯤ ꯋꯥꯈꯜ ꯈꯜꯂꯛꯏ ꯍꯧꯖꯤꯛꯀꯤ ꯃꯪꯗꯨꯕꯨ ꯀꯔꯤ ꯃꯪꯅꯣ ꯃꯥꯅ ꯍꯥꯏꯔꯤꯕꯁꯤꯡ ꯑꯗꯨꯕꯨ ꯍꯣꯔꯦꯟ ꯑꯩꯕꯨ ꯊꯕꯛ ꯑꯣꯏꯅ ꯇꯧꯕ ꯌꯥꯒꯗ꯭ꯔꯥꯅꯦ ꯍꯣꯏꯗ ꯊꯣꯛꯂꯕ ꯑꯃ ꯂꯥꯛꯄ ꯍꯥꯏꯕꯗꯨꯅꯤ ꯑꯁꯨꯝꯅ ꯉꯥꯏꯍꯥꯛꯇꯪꯗꯤ ꯈꯜꯂꯒ ꯂꯩꯔꯝꯃꯤ ꯅꯨꯡꯊꯤꯜꯒꯤ ꯃꯇꯝ ꯑꯗꯨꯁꯨ ꯑꯁꯨꯝ ꯂꯣꯏꯁꯤꯜꯂꯛꯂꯦ ꯍꯧꯖꯤꯛꯇꯤ ꯅꯨꯃꯤꯗꯥꯡꯒꯤ ꯃꯇꯝ ꯂꯥꯛꯂꯦ ꯃꯈꯣꯏ ꯃꯔꯤ ꯑꯗꯨꯁꯨ ꯌꯥꯝꯅ ꯋꯥꯅ ꯍꯣꯠꯅꯖꯗꯨꯅ ꯀꯣꯏꯆꯦꯟ ꯆꯦꯟꯗꯨꯅ ꯂꯨꯄꯥ 5,000 ꯊꯧꯔꯥꯡ ꯇꯧꯔꯦ ꯃꯈꯣꯏ ꯃꯔꯤꯅ ꯄꯨꯟꯅ ꯂꯨꯄꯥ 10,000 ꯃꯥꯏꯕꯗꯨꯒꯤ ꯃꯅꯥꯛ ꯇꯝꯅ ꯅꯨꯃꯤꯗꯥꯡꯒꯤ ꯃꯇꯝ ꯄꯨꯡ 9 ꯇꯥꯔꯝꯗꯥꯏ ꯑꯗꯨꯋꯥꯏꯗ ꯃꯈꯣꯏ ꯃꯔꯤꯃꯛ ꯃꯥꯏꯕꯗꯨꯒꯤ ꯌꯨꯝꯗ ꯂꯥꯛꯈꯤ ꯃꯥꯏꯕꯗꯨꯒ ꯎꯅꯔꯦ ꯃꯥꯏꯕꯗꯨꯁꯨ ꯃꯥꯒꯤ ꯈꯧꯌꯣꯝ ꯑꯃ ꯄꯥꯏꯔꯒ ꯍꯧꯖꯤꯛꯇꯤ ꯃꯐꯝ ꯑꯗꯨꯗ ꯆꯠꯁꯤ ꯂꯥꯎ ꯍꯥꯏꯗꯨꯅ ꯃꯈꯣꯏ 5 ꯄꯨꯟꯅ ꯃꯐꯝ ꯑꯗꯨꯗ ꯑꯃꯨꯛ ꯂꯥꯛꯂꯦ ꯃꯈꯣꯏꯅ ꯃꯐꯝ ꯑꯗꯨ ꯌꯧꯔꯛꯄ ꯃꯇꯝꯗꯗꯤ ꯄꯨꯡ 9 ꯇꯥꯔꯦ ꯅꯨꯃꯤꯗꯥꯡ ꯑꯣꯏꯕꯅꯤꯅ ꯌꯥꯝꯅ ꯆꯤꯛꯏ ꯑꯗꯨꯒ ꯃꯐꯝ ꯑꯗꯣ ꯈꯨꯟꯒ ꯇꯥꯏꯅꯕ ꯂꯧꯕꯨꯛ ꯃꯆꯤꯜ ꯑꯣꯏꯕꯅꯤꯅ ꯇꯤꯟ ꯀꯥꯡ ꯀꯌꯥ ꯑꯃꯁꯨ ꯀꯟꯅ ꯈꯣꯡꯂꯦ ꯑꯀꯣꯏꯕꯗꯁꯨ ꯎ ꯋꯥ ꯃꯔꯥꯡ ꯀꯥꯏꯅ ꯍꯧꯋꯤ ꯆꯠꯂꯤꯕ ꯃꯈꯣꯏ ꯃꯔꯤ ꯑꯗꯣ ꯑꯃꯅ ꯑꯃꯕꯨ ꯄꯨꯟꯅ ꯈꯨꯠ ꯁꯝꯅꯩ ꯑꯗꯨꯒ ꯇꯨꯡ ꯍꯟꯅꯁꯨ ꯌꯦꯡꯉꯤ
ꯀꯤꯁꯨ ꯀꯤꯔꯤꯕꯅꯤ ꯄꯥꯈꯠꯁꯨ ꯄꯥꯈꯠꯂꯤꯕꯅꯤ ꯃꯥꯏꯕꯗꯨꯅ ꯃꯥꯡ ꯊꯥꯔꯒ ꯃꯈꯣꯏ ꯃꯔꯤꯅ ꯃꯥꯏꯕꯗꯨꯒꯤ ꯇꯨꯡꯗ ꯇꯞꯅ ꯇꯞꯅ ꯏꯟꯅꯔꯒ ꯆꯠꯄꯅꯤ ꯇꯁꯦꯡꯅꯃꯛ ꯊꯧꯗꯣꯛ ꯑꯁꯦ ꯃꯥꯏꯕꯗꯨꯅ ꯁꯤꯜꯂꯤꯕ ꯉꯥꯛꯇꯅꯤ ꯇꯣꯝꯕꯒꯤ ꯒꯥꯔꯤꯗꯒꯤ ꯅꯨꯄꯤ ꯑꯗꯨꯒꯤ ꯊꯋꯥꯏꯗꯣ ꯇꯥꯟꯊꯣꯛꯄ ꯃꯇꯝꯗ ꯃꯍꯥꯛꯅ ꯐꯖꯅ ꯇꯥꯟꯊꯣꯛꯈꯤꯕ ꯌꯥꯕꯅꯤ ꯑꯗꯨꯕꯨ ꯈꯨꯗꯣꯡꯆꯥꯕ ꯈꯔ ꯄꯥꯝꯕꯒꯤꯗꯃꯛ ꯃꯍꯥꯛꯅ ꯅꯨꯄꯤ ꯑꯗꯨꯒꯤ ꯊꯋꯥꯏ ꯑꯗꯣ ꯈꯨꯟ ꯃꯆꯤꯜ ꯑꯁꯤꯗ ꯑꯃꯨꯛ ꯂꯩꯍꯟꯕꯅꯤ ꯈꯨꯟꯒ ꯇꯥꯏꯅꯕ ꯂꯧꯕꯨꯛ ꯃꯆꯤꯜ ꯑꯗꯨꯗ ꯃꯥꯏꯕꯗꯨꯅ ꯃꯥꯒꯤ ꯄꯣꯠꯆꯩꯁꯤꯡ ꯑꯗꯣ ꯂꯣꯏꯅ ꯂꯧꯊꯣꯛꯂꯦ ꯑꯗꯨꯒ ꯂꯥꯏ ꯈꯨꯔꯨꯝꯅꯕ ꯊꯧꯔꯥꯡ ꯇꯧꯔꯦ ꯅꯣꯡꯁꯨ ꯃꯪꯉꯤ ꯑꯗꯨꯅ ꯊꯥꯕꯜꯁꯨ ꯊꯣꯛꯇ꯭ꯔꯦ ꯌꯥꯝꯅ ꯃꯝꯂꯝꯃꯤ ꯅꯨꯡꯁꯤꯠꯁꯨ ꯂꯤꯔꯤ ꯂꯤꯔꯤ ꯈꯔ ꯈꯔ ꯁꯤꯠꯂꯤ ꯃꯈꯣꯏ ꯃꯔꯤꯗꯣ ꯃꯥꯏꯕꯗꯨꯅ ꯂꯥꯏ ꯈꯨꯔꯨꯝꯒꯦ ꯇꯧꯕ ꯃꯇꯝꯗ ꯑꯀꯣꯏꯕꯗꯨꯗ ꯎꯌꯦꯡ ꯌꯦꯡꯉꯤ ꯑꯗꯨꯒ ꯄꯥꯈꯠꯁꯨ ꯄꯥꯈꯠꯂꯝꯃꯤ ꯃꯥꯏꯕ ꯑꯗꯨꯅ ꯅꯨꯄꯤꯗꯨꯒꯤ ꯊꯋꯥꯏꯗꯣ ꯇꯞꯅ ꯇꯞꯅ ꯀꯧꯔꯤ ꯅꯨꯄꯤꯗꯨꯒꯤ ꯊꯋꯥꯏ ꯑꯗꯣ ꯃꯥꯅ ꯀꯧꯕ ꯃꯇꯝꯗꯗꯤ ꯑꯀꯣꯏꯕꯗ ꯍꯧꯔꯤꯕ ꯎ ꯋꯥꯁꯤꯡ ꯑꯗꯣ ꯀꯟꯅ ꯀꯟꯅ ꯂꯦꯡꯂꯛꯏ ꯑꯗꯨꯒ ꯅꯨꯡꯁꯤꯠꯀꯤ ꯁꯥꯎꯝ ꯑꯗꯨꯁꯨ ꯑꯁꯨꯝ ꯀꯟꯁꯤꯜꯂꯛꯏ ꯃꯈꯣꯏ ꯃꯔꯤꯗꯤ ꯀꯤꯕꯅ ꯑꯃꯅ ꯑꯃꯕꯨ ꯆꯦꯠꯅ ꯀꯣꯟꯁꯤꯟꯅꯔꯝꯃꯤ ꯉꯥꯏꯍꯥꯛꯇꯪ ꯂꯩꯔꯒꯗꯤ ꯅꯨꯄꯤ ꯑꯗꯨꯒꯤ ꯊꯋꯥꯏꯗꯣ ꯇꯞꯅ ꯊꯣꯔꯛꯂꯦ ꯑꯗꯨꯒ ꯃꯥꯏꯕꯗꯨꯒ ꯃꯍꯥꯛꯀ ꯋꯥꯔꯤ ꯁꯥꯕ ꯍꯧꯔꯦ ꯅꯨꯄꯤꯗꯨꯅ ꯍꯥꯏꯔꯛꯏ ꯍꯧꯖꯤꯛ ꯑꯩꯒꯤ ꯑꯄꯥꯝꯕꯗꯣ ꯅꯤꯡꯕ ꯊꯨꯡꯍꯜꯂꯣ ꯀꯔꯤꯒꯨꯝꯕ ꯅꯤꯡꯕ ꯊꯨꯡꯍꯜꯂꯕꯗꯤ ꯑꯩ ꯃꯐꯝ ꯑꯁꯤꯗꯒꯤ ꯌꯥꯝꯅ ꯂꯥꯞꯅ ꯆꯠꯈꯤꯒꯅꯤ ꯑꯗꯨꯝꯅ ꯍꯥꯏꯔꯛꯄꯗꯒꯤ ꯃꯥꯏꯕꯁꯨ ꯊꯣꯏꯗꯣꯛꯅ ꯋꯥꯈꯜ ꯑꯣꯏꯔꯨꯗꯦ ꯍꯣꯏ ꯐꯔꯦ ꯅꯪꯒꯤ ꯑꯄꯥꯝꯕꯗꯣ ꯄꯥꯡꯊꯣꯛꯅꯕ ꯇꯧꯖꯔꯣ ꯑꯗꯨꯕꯨ ꯀꯥ ꯍꯦꯟꯕ ꯇꯧꯔꯛꯄꯗꯤ ꯌꯥꯔꯣꯏ ꯀꯔꯤꯒꯨꯝꯕ ꯇꯧꯔꯛꯄ ꯇꯥꯔꯕꯗꯤ ꯑꯩꯅ ꯀꯗꯥꯏ ꯐꯥꯎꯕ ꯉꯝꯃꯦ ꯍꯥꯏꯕꯁꯦ ꯅꯪꯁꯨ ꯈꯪꯒꯗꯕꯅꯤ ꯐꯔꯦ ꯅꯪꯒꯤ ꯑꯄꯥꯝꯕꯗꯣ ꯄꯥꯡꯊꯣꯛꯆꯔꯣ ꯍꯥꯏꯗꯨꯅ ꯃꯥꯏꯕꯗꯨꯅ ꯍꯥꯏꯔꯛꯏ ꯍꯥꯏꯔꯛꯄꯒꯤ ꯃꯇꯨꯡ ꯏꯟꯅ ꯍꯧꯖꯤꯛꯇꯤ ꯅꯨꯄꯤꯗꯨꯒꯤ ꯊꯋꯥꯏꯗꯣ ꯃꯥꯡꯈ꯭ꯔꯦ ꯑꯗꯨꯒ ꯇꯣꯝꯕꯒꯤ ꯃꯅꯥꯛꯇ ꯂꯩꯔꯤꯕ ꯌꯥꯝꯅ ꯀꯤꯒꯟꯕ ꯃꯈꯣꯏꯒꯤ ꯃꯔꯨꯞ ꯑꯃꯗ ꯅꯨꯄꯤꯗꯨꯒꯤ ꯊꯋꯥꯏ ꯑꯗꯨ ꯆꯪꯈꯤ ꯊꯋꯥꯏꯗꯣ ꯍꯦꯛ ꯆꯪꯈꯤꯕꯗꯒꯤ ꯇꯣꯝꯕꯒꯤ ꯃꯔꯨꯞ ꯑꯗꯣ ꯃꯃꯤꯠ ꯃꯅꯥ ꯆꯞ ꯌꯨꯡꯉꯤ ꯑꯗꯨꯒ ꯉꯥꯏꯍꯥꯛꯀꯤ ꯃꯇꯨꯡꯗꯒꯤꯗꯤ ꯂꯩꯃꯥꯏꯗ ꯂꯣꯡꯉ ꯇꯥꯈꯤ ꯑꯗꯨꯝꯅ ꯇꯥꯔꯛꯄꯗꯨ ꯎꯕꯗ ꯃꯈꯣꯏ ꯑꯍꯨꯝ ꯑꯗꯣ ꯄꯥꯈꯠꯄꯅ ꯂꯣꯏꯔꯦ ꯀꯤꯁꯨ ꯀꯤꯔꯝꯃꯤ ꯃꯇꯝ ꯑꯗꯨꯗ ꯃꯥꯏꯕꯗꯨꯅ ꯍꯥꯏꯔꯦ ꯉꯥꯏꯈꯣ ꯀꯤꯒꯅꯨ ꯀꯩꯁꯨꯝ ꯇꯧꯔꯣꯏ ꯆꯥꯡꯌꯦꯡ ꯑꯃꯅꯤ ꯑꯁꯨꯝꯅ ꯂꯩꯔꯤꯉꯩ ꯃꯇꯝ ꯑꯗꯨꯗ ꯃꯔꯨꯞ ꯑꯗꯣ ꯂꯣꯡꯅ ꯇꯥꯔꯝꯕꯗꯒꯤ ꯑꯃꯨꯛ ꯇꯞꯅ ꯍꯧꯒꯠꯂꯛꯏ ꯑꯗꯨꯒ ꯀꯗꯣꯝꯗꯒꯤꯅꯣ ꯈꯪꯗꯅ ꯃꯅꯥꯛꯇ ꯇꯥꯔꯝꯕ ꯆꯩ ꯑꯃ ꯇꯣꯝꯕꯒꯤ ꯃꯔꯨꯞ ꯑꯗꯨꯅ ꯈꯨꯟꯈ꯭ꯔꯦ ꯑꯗꯨꯒ ꯃꯥꯏꯕꯒꯤ ꯍꯛꯆꯥꯡ ꯑꯗꯨꯗ ꯄꯪꯀꯟꯗ ꯀꯜꯂꯤ ꯃꯥꯏꯕꯗꯣ ꯆꯩꯅꯥꯈꯨꯜ ꯑꯗꯨꯅ ꯃꯔꯝ ꯑꯣꯏꯔꯒ ꯂꯩꯃꯥꯏꯊꯛꯇ ꯂꯣꯡꯅ ꯇꯥꯔꯝꯃꯤ ꯃꯥꯏꯕꯗꯨꯅ ꯂꯥꯎꯔꯦ ꯅꯨꯄꯥ ꯃꯆꯥꯁꯦ ꯑꯃꯨꯛꯇ ꯐꯥꯎ ꯑꯃꯨꯛꯇ ꯈꯥꯝꯃꯨ ꯍꯥꯏꯗꯨꯅ ꯃꯥꯏꯕ ꯑꯗꯨꯅ ꯃꯈꯣꯏ ꯑꯍꯨꯝꯗ ꯍꯥꯏꯕꯅꯤ ꯃꯈꯣꯏ ꯑꯍꯨꯝ ꯆꯪꯗꯨꯅ ꯃꯔꯨꯞ ꯑꯗꯨꯕꯨ ꯐꯥꯅꯕ ꯀꯟꯅ ꯍꯣꯠꯅꯩ ꯂꯥꯏꯒꯤ ꯁꯛꯇꯤ ꯆꯦꯟꯕꯅꯤ ꯃꯈꯣꯏ ꯑꯍꯨꯝꯅ ꯌꯥꯝꯅ ꯀꯟꯅ ꯍꯣꯠꯅꯔꯕꯁꯨ ꯐꯥꯕ ꯉꯝꯗ꯭ꯔꯦ ꯃꯥꯏꯕꯗꯣ ꯃꯁꯥ ꯐꯅꯌꯥꯝꯅ ꯄꯣꯞꯂꯦ ꯆꯩ ꯑꯗꯨ ꯇꯨꯝꯅꯕ ꯃꯈꯣꯏꯒꯤ ꯃꯔꯨꯞ ꯑꯗꯨꯅ ꯄꯪꯀꯟꯗ ꯀꯜꯂꯤ ꯄꯪꯐꯨꯗ ꯐꯨꯔꯤ ꯉꯥꯏꯍꯥꯛꯇꯪ ꯂꯩꯔꯒꯗꯤ ꯃꯈꯣꯏ ꯑꯍꯨꯝ ꯑꯗꯨꯁꯨ ꯅꯨꯄꯥꯗꯨꯅ ꯏꯟꯕ ꯃꯇꯝꯗ ꯂꯣꯡꯅ ꯇꯥꯔꯝꯃꯤ ꯃꯈꯣꯏ ꯑꯍꯨꯝ ꯑꯗꯣ ꯀꯤꯕꯅ ꯂꯣꯏꯔꯦ ꯃꯇꯝ ꯑꯗꯨꯗ ꯃꯈꯣꯏꯒꯤ ꯃꯔꯨꯞ ꯑꯗꯨꯅ ꯍꯥꯏꯔꯦ ꯑꯩꯉꯣꯟꯗ ꯐꯥꯒꯅꯨ ꯑꯩꯉꯣꯟꯗ ꯌꯥꯟꯒꯅꯨ ꯑꯩ ꯋꯥ ꯍꯥꯏꯒꯦ ꯃꯨꯟꯅ ꯇꯥꯎ ꯑꯩꯒꯤ ꯊꯋꯥꯏ ꯑꯁꯦ ꯉꯔꯥꯡ ꯅꯍꯥꯟꯅ ꯅꯈꯣꯏ ꯈꯨꯜ ꯑꯁꯤꯗꯒꯤ ꯆꯠꯈꯤꯕ ꯌꯥꯔꯕꯅꯤ ꯑꯗꯨꯕꯨ ꯐꯠꯇꯕ ꯃꯥꯏꯕ ꯑꯁꯤꯅ ꯑꯩꯒꯤ ꯊꯋꯥꯏ ꯑꯁꯤꯕꯨ ꯋꯥꯍꯜꯂꯤ ꯂꯥꯛꯅꯔꯤ ꯃꯥꯒꯤ ꯈꯨꯗꯣꯡꯆꯥꯕ ꯈꯔꯒꯤꯗꯃꯛ ꯑꯩꯒꯤ ꯊꯋꯥꯏ ꯑꯁꯤꯕꯨ ꯃꯆꯤ ꯈꯨꯗꯤꯡꯗ ꯃꯥꯅ ꯐꯥꯔꯒ ꯊꯝꯂꯦ ꯃꯁꯤꯅ ꯃꯔꯝ ꯑꯣꯏꯗꯨꯅ ꯑꯩꯅ ꯀꯌꯥꯗ ꯋꯥꯕ ꯑꯩꯅ ꯂꯩꯐꯝ ꯈꯪꯗꯕꯅ ꯀꯌꯥꯗ ꯋꯥꯅ ꯈꯥꯡꯂꯤꯕ ꯍꯦ ꯐꯠꯇꯕ ꯃꯥꯏꯕ ꯉꯁꯤꯒꯤ ꯑꯍꯤꯡ ꯑꯁꯤꯗꯒꯤ ꯑꯩꯁꯨ ꯅꯈꯣꯏ ꯈꯨꯜ ꯑꯁꯤꯗꯒꯤ ꯌꯥꯝꯅ ꯂꯥꯞꯅ ꯆꯠꯈ꯭ꯔꯒꯅꯤ ꯑꯗꯨꯕꯨ ꯅꯍꯥꯛꯇꯤ ꯅꯄꯨꯟꯁꯤ ꯆꯨꯞꯄ ꯅꯪꯒꯤ ꯐꯠꯇꯕ ꯊꯕꯛ ꯀꯌꯥꯗꯨꯅ ꯃꯔꯝ ꯑꯣꯏꯔꯒ ꯁꯣꯏꯅꯥꯏꯕ ꯄꯨꯟꯁꯤ ꯑꯃꯗ ꯅꯪ ꯑꯗꯨꯝ ꯍꯤꯡꯍꯧꯔꯣ ꯑꯩ ꯆꯠꯂꯕꯅꯤ ꯑꯁꯨꯝꯅ ꯍꯥꯏꯔꯝꯂꯒ ꯅꯨꯄꯤ ꯑꯗꯨꯒꯤ ꯊꯋꯥꯏꯗꯣ ꯇꯣꯝꯕꯒꯤ ꯃꯔꯨꯞ ꯑꯗꯨꯗꯒꯤ ꯈꯪꯊꯣꯛ ꯊꯣꯛꯈꯤ ꯇꯣꯝꯕꯒꯤ ꯃꯔꯨꯞ ꯑꯗꯣ ꯅꯨꯄꯤꯗꯨꯒꯤ ꯊꯋꯥꯏꯗꯣ ꯊꯣꯛꯈꯤꯕ ꯃꯇꯝꯗ ꯂꯩꯃꯥꯏꯊꯛꯇ ꯂꯣꯡꯅ ꯇꯥꯔꯛꯏ ꯃꯈꯣꯏ ꯑꯍꯨꯝꯅ ꯂꯩꯃꯥꯏꯊꯛꯀ ꯂꯣꯡꯅ ꯇꯥꯔꯤꯕ ꯃꯈꯣꯏꯒꯤ ꯃꯔꯨꯞ ꯑꯗꯣ ꯇꯞꯅ ꯇꯞꯅ ꯂꯦꯡꯍꯜꯂꯦ ꯀꯣꯟꯅ ꯊꯪꯗꯗꯤ ꯃꯔꯨꯞ ꯑꯗꯨ ꯒ꯭ꯌꯥꯟ ꯇꯥꯔꯛꯂꯦ ꯃꯈꯣꯏ ꯃꯔꯤ ꯆꯪꯗꯨꯅ ꯃꯥꯏꯕꯗꯣ ꯑꯃꯨꯛ ꯆꯤꯡꯈꯠꯂꯦ ꯃꯥꯏꯕ ꯑꯗꯨꯗꯤ ꯅꯨꯄꯤ ꯑꯗꯨꯒꯤ ꯊꯋꯥꯏ ꯑꯗꯨꯅ ꯀꯟꯅ ꯀꯟꯅ ꯐꯨꯈꯤꯕ ꯀꯌꯥꯗꯨꯅ ꯃꯁꯥꯗꯣ ꯂꯦꯡ ꯑꯣꯠꯄ ꯉꯝꯗ꯭ꯔꯦ ꯇꯞꯅ ꯐꯝꯍꯜꯂꯦ ꯑꯗꯨꯒ ꯇꯣꯝꯕꯅ ꯍꯪꯉꯦ ꯃꯥꯃꯥ ꯀꯔꯤ ꯃꯇꯧꯅꯣ ꯉꯁꯤꯒꯤ ꯅꯨꯃꯤꯠ ꯑꯁꯤꯕꯨ ꯑꯩꯈꯣꯏꯅ ꯇꯥꯔꯤꯕ ꯑꯩꯈꯣꯏꯅ ꯊꯦꯡꯅꯔꯤꯕ ꯊꯧꯗꯣꯛ ꯑꯁꯤꯕꯨ ꯇꯁꯦꯡꯅꯃꯛ ꯑꯆꯨꯝꯕ꯭ꯔꯥ ꯃꯥꯏꯕꯗꯣ
Sainakol aduna tamna tamna yamna wana khumme. Ibungo chummi aina nupi adugi thawaido nagi gari manungdagi tanthokpagi mahutta khudong chaba kharigidama aina magi thawai adubu khul machilasida thairaga thammane aduga egi khudong chaba khara phangnabgidama aina tawrubane adubu magi thawai adunadi aibu yamna sauramle aibu yamna waruramle madugi chainane ngasi aina phangliba ibungo nakhoi marima aibu sauganuko aibu lana khanganuko wahaidu tabada makhoi marima kharadi pelamde nungairamde adubu soktuna tuduna tarabarina karamna manarugane tomana tapna khumme yare mama akhoi mamada warubu nungaitaba kasum leite adu mama thabak tawbu matamdadi thamo sengna niyom chumna tawbudi phabane aina khudong chaba khara talingai aina talibadudagi tangkhai hena chatpani mama asimatangdi mama na kaubigano lao akoina mama pu yum yona bathinge asumna hairaduna makhoi marina hojikti maibado yum tana parakhi maibado phanayamna soi aduga leng on pasungam lamde mana leng on pangam drabasu masagi marane numitugi matungdagi nupidugi thawaiduna tomudagi halamba makhoi khungi misingda wahalamba khara thokibado numitugi matungdagi karimata tawkidre mayambo aroibada amukana khurumjari